ꯉꯁꯤ ꯅꯨꯡꯗꯥꯡ ꯐꯣꯡꯈꯤꯕ ꯇꯣꯉꯥꯟ ꯇꯣꯉꯥꯟꯕ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯀꯥꯟꯗ ꯃꯅꯤꯄꯨꯔ ꯇꯣꯞ ꯆꯦꯅꯦꯜꯗꯒꯤ ꯁꯤꯌꯔ ꯇꯧꯖꯒꯦ꯫ ꯑꯍꯥꯟꯕꯗ ꯃꯔꯨꯑꯣꯏꯕ ꯄꯥꯎ ꯑꯃ ꯑꯣꯏꯅ, ꯋꯥꯔ ꯑꯣꯟ ꯗ꯭ꯔꯒꯀꯤ ꯃꯤꯁꯟ ꯆꯠꯊꯔꯤꯉꯩ ꯆꯩꯔꯛꯇ ꯌꯥꯝꯂꯕ WY tablet ꯑꯃꯗꯤ ꯍꯦꯔꯣꯏꯟ ꯅꯝꯕꯔ 4 ꯂꯨꯄꯥ ꯂꯥꯈ 21 ꯔꯣꯝꯒꯤ ꯐꯥꯔꯦ꯫ ꯏꯝꯐꯥꯜ ꯏꯁ ꯅꯥꯔꯀꯣꯇꯤꯛ ꯁꯦꯜꯒꯤ ꯈꯨꯠꯄꯨ ꯑꯃꯒ ꯂꯣꯏꯅꯅ 38ꯁꯨꯕ ꯑꯁꯥꯝ ꯔꯥꯏꯐꯜꯁꯀꯤ ꯀꯝꯕꯥꯏꯟ ꯇꯤꯝ ꯑꯃꯅ ꯏꯟꯇꯔꯅꯦꯁꯅꯦꯜ ꯃꯥꯔꯀꯦꯠꯇ ꯂꯨꯄꯥ ꯂꯥꯈ 20ꯒ ꯂꯤꯁꯤꯡ 50 ꯔꯣꯝꯒꯤ ꯁꯦꯜꯐꯝ ꯑꯣꯏꯒꯗꯕ WY tablet ꯑꯃꯗꯤ ꯍꯦꯔꯣꯏꯟ ꯅꯝꯕꯔ 4 ꯐꯥꯔꯦ ꯍꯥꯏꯔꯤ꯫ ꯃꯌꯥꯏ ꯀꯥꯕ ꯆꯤꯟꯖꯥꯛꯁꯤꯡ ꯑꯗꯨꯒ ꯀꯣꯟꯅꯅ ꯃꯤꯑꯣꯏ ꯑꯅꯤ ꯑꯃꯁꯨ ꯐꯒꯠꯈ꯭ꯔꯦ ꯍꯥꯏꯔꯤ꯫ ꯐꯥꯔꯕ ꯃꯤꯑꯣꯏ ꯑꯅꯤ ꯑꯗꯨꯗꯤ MD ꯏꯅꯥ, ꯆꯍꯤ 33, ꯑꯄꯣꯛꯄꯒꯤ ꯃꯤꯡ MD ꯑꯖꯥꯎꯗꯤꯟ, ꯏꯝꯐꯥꯜ ꯏꯁꯀꯤ ꯃꯅꯨꯡ ꯆꯟꯕ ꯍꯇꯝꯅ ꯏꯪꯈꯣꯜꯗꯒꯤꯅꯤ꯫ ꯑꯇꯣꯞꯄ ꯑꯃ ꯑꯗꯨꯅ MD ꯅꯨꯔꯁꯟ, ꯆꯍꯤ 20, ꯑꯄꯣꯛꯄꯒꯤ ꯃꯤꯡ MD ꯕꯥꯕꯨꯜ ꯑꯂꯤ, ꯏꯝꯐꯥꯜ ꯏꯁꯀꯤ ꯃꯅꯨꯡ ꯆꯟꯕ ꯄꯥꯡꯒꯣꯡ ꯃꯈꯣꯡꯗꯒꯤꯅꯤ ꯍꯥꯏꯔꯤ꯫ ꯃꯤꯑꯣꯏ ꯑꯅꯤ ꯑꯁꯤꯗꯒꯤ WY tablet piece 610 ꯑꯃꯗꯤ ꯍꯦꯔꯣꯏꯟ ꯅꯝꯕꯔ 4 ꯒ꯭ꯔꯥꯝ 107 ꯐꯒꯠꯄ ꯉꯝꯈ꯭ꯔꯦ ꯍꯥꯏꯔꯤ꯫ ꯉꯁꯤ ꯄꯥꯎꯃꯤꯁꯤꯡꯒ ꯎꯅꯕ ꯑꯃꯗ ꯏꯝꯐꯥꯜ ꯏꯁꯀꯤ ꯅꯥꯔꯀꯣꯇꯤꯛ ꯁꯦꯜꯒꯤ OC ꯗꯦꯕ ꯀꯨꯃꯥꯔꯅ ꯍꯥꯏꯈꯤꯕꯗ, ꯏꯝꯐꯥꯜ ꯏꯁꯀꯤ ꯅꯥꯔꯀꯣꯇꯤꯛ ꯁꯦꯜꯒꯤ ꯇꯤꯝ ꯑꯃꯗꯤ 38ꯁꯨꯕ ꯑꯁꯥꯝ ꯔꯥꯏꯐꯜꯁꯀꯤ ꯇꯤꯝ ꯑꯃꯒ ꯌꯨꯊ ꯑꯦꯊꯂꯦꯇꯤꯛ ꯗꯤꯕꯂꯞꯃꯦꯟ ꯑꯦꯁꯣꯁꯤꯌꯦꯁꯟꯒꯤ ꯊꯧꯃꯤꯁꯤꯡ ꯌꯥꯎꯅ ꯉꯔꯥꯡ ꯅꯨꯃꯤꯗꯥꯡ ꯄꯨꯡ 11:30 ꯇꯥꯕ ꯑꯗꯨꯋꯥꯏꯗ ꯐꯩꯗꯤꯡꯒꯥ ꯋꯦꯇꯤꯡ ꯁꯦꯗ ꯃꯅꯥꯛꯇ ꯑꯆꯠ ꯑꯋꯣꯛ ꯆꯦꯛ ꯇꯧꯕꯗ MD ꯏꯅꯥ ꯐꯥꯕ ꯉꯝꯈꯤꯕꯅꯤ꯫ ꯃꯉꯣꯟꯗꯒꯤ ꯍꯦꯔꯣꯏꯟ ꯄꯥꯎꯗꯔ ꯒ꯭ꯔꯥꯝ 27 ꯔꯣꯝꯒ ꯂꯣꯏꯅꯅ WY piece 610 ꯐꯒꯠꯄ ꯉꯝꯈꯤꯕꯅꯤ꯫ ꯃꯍꯥꯛꯄꯨ ꯃꯈꯥ ꯇꯥꯅ ꯋꯥꯍꯪ ꯄꯥꯎꯍꯪ ꯆꯠꯊꯕꯗ ꯏꯝꯐꯥꯜ ꯏꯁꯀꯤ ꯃꯅꯨꯡ ꯆꯟꯅ ꯂꯩꯕ ꯄꯥꯡꯒꯣꯡ ꯃꯈꯣꯡꯗꯒꯤ MD ꯅꯨꯔꯁꯟ ꯑꯁꯤ ꯑꯌꯨꯛ ꯑꯉꯟꯕꯗ ꯐꯒꯠꯄ ꯉꯝꯈꯤꯕꯅꯤ꯫ ꯃꯉꯣꯟꯗꯒꯤ ꯍꯦꯔꯣꯏꯟ ꯅꯝꯕꯔ 4 ꯒ꯭ꯔꯥꯝ 80 ꯑꯣꯏꯒꯗꯕ ꯁꯥꯄꯣꯟ ꯀꯦꯞ ꯇꯔꯨꯛꯇ ꯍꯥꯞꯇꯨꯅ ꯊꯝꯂꯝꯕ ꯐꯒꯠꯄ ꯉꯝꯈꯤ꯫ ꯐꯥꯔꯕ ꯃꯈꯣꯏ ꯑꯅꯤ ꯃꯈꯥ ꯇꯥꯕ ꯂꯤꯒꯦꯜ ꯑꯣꯏꯕ ꯊꯕꯛ ꯂꯧꯈꯠꯅꯕ ꯍꯥꯏꯗꯨꯅ ꯃꯔꯤ ꯂꯩꯅꯕ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯕ ꯄꯥꯎ ꯑꯃꯁꯨ ꯉꯁꯤ ꯐꯣꯡꯈꯤꯕ ꯅꯨꯡꯗꯥꯡꯋꯥꯏꯔꯝ ꯆꯦꯐꯣꯡꯁꯤꯡꯗ ꯃꯔꯨꯑꯣꯏꯕ ꯄꯥꯎ ꯑꯃ ꯑꯣꯏꯅ ꯐꯣꯡꯅꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯆꯍꯤ ꯁꯨꯗꯅ ꯒꯥꯔꯤ ꯊꯧꯕ ꯑꯉꯥꯡꯁꯤꯡ ꯐꯒꯠꯈ꯭ꯔꯦ꯫ ꯆꯍꯤ ꯁꯨꯗꯅ ꯏꯝꯐꯥꯜ ꯁꯤꯇꯤꯒꯤ ꯑꯀꯣꯏꯕꯗ ꯏꯟꯖꯤꯟ ꯄꯥꯟꯕ ꯒꯥꯔꯤ ꯊꯧꯕꯁꯤꯡ ꯐꯒꯠꯄꯒꯤ ꯊꯕꯛ ꯆꯠꯊꯕꯒ ꯂꯣꯏꯅꯅ ꯑꯉꯥꯡꯁꯤꯡꯒꯤ ꯃꯃꯥ ꯃꯄꯥ ꯀꯧꯔꯒ ꯋꯥꯔꯅꯤꯡ ꯄꯤꯕꯒꯤ ꯊꯕꯛ ꯆꯠꯊꯕ ꯍꯧꯈ꯭ꯔꯦ꯫ ꯆꯍꯤ ꯑꯁꯤꯒꯤ ꯖꯅꯋꯥꯔꯤ ꯊꯥꯗ ꯆꯠꯊꯈꯤꯕ ꯔꯣꯗ ꯁꯦꯐꯇꯤ ꯋꯤꯛꯀꯤ ꯃꯅꯨꯡ ꯆꯟꯅ ꯇ꯭ꯔꯥꯐꯤꯛ ꯄꯨꯂꯤꯁ ꯏꯝꯐꯥꯜ ꯋꯦꯁꯀꯤ SP ꯈꯣꯏꯁꯅꯥꯝ ꯁꯔꯃꯅ ꯂꯥꯎꯊꯣꯛꯈ꯭ꯔꯕ ꯃꯇꯨꯡ ꯉꯁꯤꯗꯒꯤ ꯆꯍꯤ ꯁꯨꯗꯅ ꯒꯥꯔꯤ ꯊꯧꯔꯛꯄ ꯑꯉꯥꯡꯁꯤꯡ ꯐꯥꯒꯠꯄꯒꯤ ꯊꯕꯛ ꯆꯠꯊꯕ ꯍꯧꯈꯤꯕꯅꯤ ꯍꯥꯏꯕ ꯄꯥꯎ ꯑꯃꯁꯨ ꯐꯣꯡꯅꯔꯤ꯫ ꯇꯦꯟꯇꯛꯅ ꯑꯣꯏꯕ ꯉꯁꯤꯒꯤ ꯀꯣꯚꯤꯗ-19 ꯑꯞꯗꯦꯠ ꯃꯅꯤꯄꯨꯔꯒꯤ ꯁꯤꯌꯔ ꯇꯧꯖꯔꯝꯒꯦ꯫ Government of Manipur COVID-19 Command Control Roomꯗꯒꯤ ꯊꯥꯗꯣꯔꯛꯄ press release number 343꯫ ꯉꯁꯤꯒꯤ ꯅꯨꯃꯤꯗꯥꯡꯋꯥꯏꯔꯝ ꯄꯨꯡ 5 ꯐꯥꯎꯒꯤ ꯑꯣꯏꯕ ꯑꯞꯗꯦꯠꯇ ꯃꯌꯥꯝ ꯄꯨꯟꯅ ꯃꯤꯑꯣꯏ ꯑꯃꯈꯛꯇꯪ ꯉꯁꯤ ꯀꯣꯚꯤꯗ-19ꯅ ꯄꯣꯖꯤꯇꯤꯚ ꯑꯣꯏꯍꯟꯈꯤ꯫ ꯃꯍꯥꯛꯁꯤ ꯖꯦꯅꯔꯦꯜ ꯄꯣꯄꯨꯂꯦꯁꯟꯗꯒꯤꯅꯤ, ꯑꯗꯨꯒ ꯃꯍꯥꯛꯁꯨ ꯅꯨꯄꯥꯅꯤ ꯍꯥꯏꯔꯤ꯫ ꯑꯗꯨꯒ ꯃꯍꯥꯛꯁꯤ ꯁꯤꯖ ꯍꯣꯁꯄꯤꯇꯥꯜꯗ ꯇꯦꯁ ꯇꯧꯕ ꯃꯇꯝꯗ ꯀꯣꯚꯤꯗ-19 ꯄꯣꯖꯤꯇꯤꯚ ꯑꯣꯏ ꯍꯥꯏꯕ ꯈꯪꯂꯛꯈꯤꯕꯅꯤ꯫ ꯑꯗꯨꯒ ꯃꯍꯥꯛꯁꯤ ꯀꯛꯆꯤꯡꯗꯒꯤꯅꯤꯁꯨ ꯍꯥꯏꯔꯤ꯫ ꯑꯗꯨꯒ ꯃꯍꯥꯛꯀꯤ ꯂꯧꯈꯠꯐꯝ ꯊꯣꯛꯄ ꯆꯦꯛꯁꯤꯟ ꯊꯧꯔꯥꯡ ꯈꯨꯗꯤꯡꯃꯛ ꯂꯧꯈꯠꯈ꯭ꯔꯦ ꯍꯥꯏꯅꯁꯨ ꯄ꯭ꯔꯦꯁ ꯔꯤꯂꯤꯁ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯉꯁꯤꯁꯨ ꯄꯨꯡ 24 ꯑꯁꯤꯗ ꯃꯅꯤꯄꯨꯔꯗ ꯃꯤꯑꯣꯏ ꯑꯃꯠꯇ ꯀꯣꯚꯤꯗ-19ꯅ ꯅꯥꯔꯒ ꯁꯤꯈꯤꯗꯦ꯫ ꯑꯗꯨꯒ ꯑꯄꯨꯟꯕ ꯑꯣꯏꯅ ꯁꯤꯍꯟꯈꯤꯕ ꯃꯤꯑꯣꯏ ꯃꯁꯤꯡꯗꯤ 373 ꯁꯨꯈ꯭ꯔꯦ ꯍꯥꯏꯔꯤ꯫ ꯑꯗꯨꯒ ꯉꯁꯤꯁꯨ ꯀꯣꯚꯤꯗ-19ꯗꯒꯤ ꯐꯗꯨꯅ ꯅꯦꯒꯦꯇꯤꯚ ꯑꯣꯏꯗꯨꯅ ꯗꯤꯁꯆꯥꯔꯖ ꯇꯧꯈꯤꯕ ꯃꯤꯑꯣꯏ ꯃꯁꯤꯡꯁꯤ ꯑꯅꯤꯅꯤ꯫ ꯃꯈꯣꯏꯁꯤꯡꯁꯤ ꯁꯤꯔꯤꯗꯒꯤ ꯑꯃ ꯑꯃꯁꯨꯡ ꯍꯣꯝ ꯑꯥꯏꯁꯣꯂꯦꯁꯟꯗꯒꯤ ꯑꯃꯅꯤ ꯍꯥꯏꯔꯤ꯫ ꯑꯗꯨꯒ ꯍꯧꯖꯤꯛ ꯍꯧꯖꯤꯛ ꯑꯩꯈꯣꯏ ꯁ꯭ꯇꯦꯠꯀꯤ ꯑꯣꯏꯔꯤꯕ ꯑꯦꯛꯇꯤꯚ ꯀꯦꯁꯁꯤ ꯁꯨꯞꯅꯇꯒꯤ ꯃꯤꯑꯣꯏ 32 ꯈꯛꯇ ꯉꯥꯏꯔꯦ꯫ ꯅꯥꯍꯟꯗꯨꯅ ꯂꯩꯔꯤꯕ ꯃꯤꯑꯣꯏꯁꯤ 32ꯁꯤ ꯖꯦꯅꯔꯦꯜ ꯄꯣꯄꯨꯂꯦꯁꯟꯗꯒꯤ ꯃꯤꯑꯣꯏ 31ꯅꯤ ꯑꯃꯁꯨꯡ ꯃꯤꯑꯣꯏ ꯑꯃꯅ ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯗꯒꯤꯅꯤ ꯍꯥꯏꯔꯤ꯫ ꯑꯗꯨꯒ ꯍꯧꯖꯤꯛ ꯍꯧꯖꯤꯛ ꯑꯩꯈꯣꯏꯒꯤ ꯃꯅꯤꯄꯨꯔꯗꯁꯨ ꯀꯣꯚꯤꯗ-19ꯁꯤ ꯑꯗꯨꯛꯀꯤ ꯃꯇꯤꯛ ꯁꯤꯡꯊꯥꯅꯤꯡꯉꯥꯏ ꯑꯣꯏꯅ ꯐꯒꯠꯂꯛꯇꯨꯅ 98.61% ꯂꯩꯔꯤ ꯍꯥꯏꯅꯁꯨ ꯄ꯭ꯔꯦꯁ ꯔꯤꯂꯤꯁꯅ ꯃꯈꯥ ꯇꯥꯅꯁꯨ ꯐꯣꯡꯗꯣꯔꯛꯂꯤ꯫ ꯇꯦꯟꯇꯛꯅ ꯃꯄꯥꯟ ꯂꯝꯒꯤ ꯑꯣꯏꯕ ꯄꯥꯎ ꯑꯃꯈꯛꯇꯪ ꯃꯔꯛ ꯊꯠꯅ ꯍꯥꯞꯆꯔꯝꯒꯦ꯫ ꯃꯍꯥꯔꯥꯁꯇ꯭ꯔꯗ ꯑꯅꯤꯁꯨꯕ ꯗꯣꯁꯀꯤ ꯀꯣꯚꯤꯗ ꯚꯦꯛꯁꯤꯟ ꯀꯥꯞꯈꯤꯕ ꯅꯨꯄꯥ ꯑꯃ ꯂꯩꯈꯤꯗ꯭ꯔꯦ꯫ ꯃꯍꯥꯔꯥꯁꯇ꯭ꯔꯗ ꯑꯅꯤꯁꯨꯕ ꯗꯣꯁꯀꯤ ꯀꯣꯚꯤꯗ ꯚꯦꯛꯁꯤꯟ ꯀꯥꯞꯈꯤꯕ ꯅꯨꯄꯥ ꯑꯃ ꯂꯩꯈꯤꯗ꯭ꯔꯦ ꯍꯥꯏꯅ ꯑꯦꯖꯦꯟꯁꯤꯒꯤ ꯄꯥꯎꯅ ꯍꯥꯏꯔꯤ꯫ ꯃꯍꯥꯛ ꯀꯔꯝꯅ ꯂꯩꯈꯤꯗꯕꯅꯣ ꯍꯥꯏꯕꯗꯨꯒꯤ ꯑꯁꯦꯡꯕ ꯆꯞ ꯆꯥꯕꯗꯤ ꯈꯪꯕ ꯉꯝꯗ꯭ꯔꯤ꯫ ꯊꯧꯗꯣꯛꯇꯨꯒ ꯃꯔꯤ ꯂꯩꯅꯅ ꯁ꯭ꯇꯦꯠ ꯍꯦꯜꯊ ꯗꯤꯄꯥꯔꯠꯃꯦꯟꯠꯅ ꯏꯟꯀ꯭ꯋꯥꯔꯤ ꯇꯧꯅꯕ ꯈꯪꯍꯟꯈ꯭ꯔꯦ ꯍꯥꯏꯔꯤ꯫ ꯂꯩꯈꯤꯗ꯭ꯔꯕꯁꯤ ꯀꯣꯚꯤꯗ ꯚꯦꯛꯁꯤꯟꯒꯤ ꯑꯅꯤꯁꯨꯕ ꯗꯣꯁ ꯀꯥꯞꯂꯕ ꯃꯇꯨꯡꯗ ꯂꯩꯈꯤꯗꯕꯅ ꯍꯤꯗꯥꯛ ꯑꯁꯤꯅ ꯑꯦꯐꯦꯛ ꯇꯧꯈꯤꯕ꯭ꯔꯥ ꯇꯧꯗꯕ꯭ꯔꯥ ꯍꯥꯏꯕꯗꯨꯗꯤ ꯆꯞ ꯆꯥꯅ ꯈꯪꯕ ꯉꯝꯗ꯭ꯔꯤ ꯍꯥꯏꯔꯤꯕ ꯄꯥꯎ ꯑꯃꯁꯨ ꯐꯣꯡꯅꯈꯤ꯫ ꯃꯔꯛ ꯊꯠꯅ ꯍꯧꯖꯤꯛꯇ ꯐꯪꯕ ꯃꯔꯨꯑꯣꯏꯕ ꯄꯥꯎ ꯑꯃꯅ, All Manipur Working Journalist Union Manipur Press Club ꯕꯤꯜꯗꯤꯡꯗ ꯄꯥꯡꯊꯣꯛꯈꯤꯕ ꯅꯣꯇꯤꯁ ꯑꯃꯈꯛ ꯃꯌꯥꯝ ꯉꯁꯤ ꯇꯥꯡ 3 ꯊꯥ 3 ꯏꯪ 2021 ꯑꯁꯤꯗ ꯊꯣꯛꯈꯤꯕ ꯅꯣꯇꯤꯁ ꯑꯃꯈꯛꯇꯪ ꯃꯌꯥꯝꯗ ꯁꯤꯌꯔ ꯇꯧꯖꯒꯦ꯫ All Manipur Working Journalist Union ꯑꯃꯗꯤ ꯑꯦꯗꯤꯇꯔ ꯒꯤꯜꯗ ꯃꯅꯤꯄꯨꯔꯒꯤ ꯃꯦꯝꯕꯔꯁꯤꯡꯅ ꯌꯥꯝꯅ ꯂꯨꯕ ꯐꯤꯚꯝ ꯑꯃ ꯃꯥꯌꯣꯛꯅꯕꯗꯒꯤ ꯈꯨꯗꯛꯇꯒꯤ ꯁꯤꯟꯊꯥ ꯂꯦꯞꯂꯦ꯫ ꯍꯌꯦꯡ ꯃꯥꯔꯆ 4, ꯏꯪ 2022ꯒꯤ ꯑꯌꯨꯛ ꯄꯨꯡ 11ꯗ ꯑꯝꯖꯨ ꯑꯃꯗꯤ EJMꯒꯤ ꯑꯄꯨꯟꯕ ꯏꯃꯥꯔꯖꯦꯟꯁꯤ ꯖꯦꯅꯔꯦꯜ ꯕꯣꯗꯤ ꯃꯤꯇꯤꯡ ꯑꯃ ꯃꯅꯤꯄꯨꯔ ꯄ꯭ꯔꯦꯁ ꯀ꯭ꯂꯕꯇ ꯄꯥꯡꯊꯣꯛꯂꯒꯅꯤ꯫ ꯍꯥꯏꯔꯤꯕ ꯃꯤꯇꯤꯡ ꯑꯁꯤꯗ ꯄꯕ꯭ꯂꯤꯁꯔ ꯑꯃꯗꯤ ꯄ꯭ꯔꯗ꯭ꯌꯨꯁꯔꯁꯤꯡꯁꯨ ꯁꯔꯨꯛ ꯌꯥꯕꯤꯅꯕ ꯍꯥꯏꯖꯔꯤ꯫ ꯂꯣꯏꯅꯅ ꯑꯝꯖꯨ ꯑꯃꯗꯤ EJMꯒꯤ ꯃꯦꯝꯕꯔꯁꯤꯡꯅ ꯃꯇꯝ ꯆꯥꯅ ꯂꯥꯛꯄꯤꯗꯨꯅ ꯍꯥꯏꯔꯤꯕ ꯏꯃꯥꯔꯖꯦꯟꯁꯤ GB ꯑꯁꯤꯗ ꯁꯔꯨꯛ ꯌꯥꯕꯤꯅꯕ ꯍꯥꯏꯖꯔꯤ꯫ ꯍꯥꯏꯖꯔꯤꯕ ꯅꯥꯎꯕ ꯈ꯭ꯋꯥꯏꯔꯥꯛꯄꯝ, ꯖꯦꯅꯔꯦꯜ ꯁꯦꯀ꯭ꯔꯦꯇꯔꯤ, ꯑꯝꯖꯨ ꯍꯥꯏꯅꯁꯨ ꯑꯁꯨꯃꯥꯏꯅ ꯑꯁꯤꯒꯨꯝꯕ ꯅꯣꯇꯤꯁ ꯑꯃ ꯊꯣꯛꯄꯤꯔꯛꯏ꯫ ꯑꯗꯨꯒ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ ꯑꯃꯨꯛ, ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯛꯈꯪꯗꯕꯁꯤꯡꯅ ꯅꯣꯡꯃꯩ ꯀꯥꯞꯇꯨꯅ ꯑꯦꯇꯦꯛ ꯇꯧꯔꯛꯄ ꯌꯥꯅꯤꯡꯗꯦ, MPC꯫ ꯆꯥꯟꯗꯦꯜꯒꯤ ADC ꯃꯦꯝꯕꯔꯁꯨ ꯑꯣꯏꯔꯤꯕ ꯂꯣꯡꯖꯥ ꯚꯤꯂꯦꯖꯀꯤ ꯆꯤꯐꯀꯤ ꯃꯆꯥꯅꯨꯄꯥ ꯈꯨꯞꯂꯦꯟ ꯍꯥꯎꯀꯤꯞꯇ ꯁꯛꯈꯪꯗꯕꯁꯤꯡꯅ ꯊꯥ ꯑꯁꯤꯒꯤ ꯆꯩꯆꯠ 1ꯒꯤ ꯅꯨꯃꯤꯗꯥꯡ ꯄꯨꯡ 7ꯔꯣꯝ ꯇꯥꯕꯗ ꯅꯦꯁꯅꯦꯜ ꯒꯦꯝ ꯚꯤꯂꯦꯖ ꯖꯣꯟ 4ꯗ ꯂꯩꯕ ꯃꯍꯥꯛꯀꯤ ꯀ꯭ꯋꯥꯇꯔꯗ ꯅꯣꯡꯃꯩ ꯀꯥꯞꯁꯤꯜꯂꯝꯕꯕꯨ ꯃꯨꯡꯕꯨꯡ ꯐꯨꯡꯄꯤ ꯀꯥꯎꯟꯁꯤꯜ, MPCꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯂꯨꯞ ꯑꯁꯤꯒꯤ ꯄ꯭ꯔꯁꯤꯗꯦꯟꯠ ꯇꯣꯡꯄꯨ ꯍꯥꯎꯀꯤꯞꯅ ꯊꯥꯗꯣꯔꯛꯄ ꯆꯦꯔꯣꯜ ꯑꯃꯅ ꯍꯥꯏ, ꯈꯨꯞꯂꯦꯟ ꯍꯥꯎꯀꯤꯞꯇ ꯆꯠꯊꯔꯝꯕ ꯊꯧꯑꯣꯡ ꯑꯁꯤ ꯍꯟꯗꯛꯀꯤ ꯑꯁꯤꯅ ꯑꯍꯥꯟꯕ ꯅꯠꯇꯦ, ꯃꯃꯥꯡꯗ ꯀꯌꯥꯔꯛ ꯆꯠꯊꯔꯛꯈ꯭ꯔꯦ꯫ ꯊꯧꯑꯣꯡ ꯑꯁꯤ MPCꯅ ꯀꯟꯗꯦꯝ ꯇꯧꯕꯒ ꯂꯣꯏꯅꯅ ꯃꯍꯥꯛꯀꯤ ꯄꯨꯟꯁꯤꯗ ꯀꯔꯤꯒꯤꯗꯃꯛ ꯅꯣꯡꯃꯩ ꯀꯥꯞꯇꯨꯅ ꯑꯦꯇꯦꯛ ꯇꯧꯔꯤꯕꯅꯣ ꯍꯥꯏꯕ ꯑꯊꯨꯕ ꯃꯇꯝꯗ ꯁꯦꯡꯗꯣꯔꯛꯀꯗꯕꯅꯤ꯫ ꯃꯇꯨꯡꯗ ꯑꯁꯤꯒꯨꯝꯕ ꯊꯧꯑꯣꯡ ꯑꯁꯤ ꯃꯇꯨꯡꯗ ꯑꯃꯨꯛ ꯍꯟꯅ ꯇꯧꯕꯤꯒꯅꯨ꯫ ꯂꯣꯏꯅꯅ ꯃꯔꯤ ꯂꯩꯅꯕꯁꯤꯡꯅ ꯆꯌꯣꯜ ꯑꯃꯒꯤ ꯃꯅꯨꯡꯗ ꯁꯦꯡꯗꯣꯔꯛꯀꯗꯕꯅꯤ ꯍꯥꯏꯅꯁꯨ ꯄꯥꯎ ꯑꯁꯤꯅ ꯃꯈꯥ ꯇꯥꯈꯤ꯫ ꯂꯣꯏꯁꯤꯜꯂꯛꯄ ꯑꯣꯏꯅ ꯄꯥꯎ ꯑꯃꯅ, ꯆꯥꯎꯈꯠ ꯊꯧꯔꯥꯡꯒꯤ ꯁꯦꯜ ꯂꯥꯟꯅ ꯁꯤꯖꯤꯟꯅꯈꯤꯕꯁꯤꯡꯒꯤ ꯃꯊꯛꯇ ꯆꯩꯔꯥꯛ ꯄꯤꯌꯨ꯫ 14 ꯐꯥꯏꯅꯥꯟꯁꯀꯤ ꯃꯈꯥꯗ ꯑꯣꯇꯣꯅꯣꯃꯁ ꯗꯤꯁꯇ꯭ꯔꯤꯛ ꯀꯥꯎꯟꯁꯤꯜ, ADC ꯇꯔꯨꯛꯀꯤ ꯆꯥꯎꯈꯠꯅꯅꯕꯒꯤꯗꯃꯛ ꯊꯥꯗꯔꯛꯈꯤꯕ ꯁꯦꯟꯐꯝ ꯂꯥꯟꯅ ꯁꯤꯖꯤꯟꯅꯈꯤꯕꯒ ꯃꯔꯤ ꯂꯩꯅꯕ ꯃꯤꯑꯣꯏꯁꯤꯡꯗ ꯑꯦꯛꯁꯟ ꯂꯧꯈꯠꯄꯤꯅꯕ Movement for People's Rights Forum ꯃꯅꯤꯄꯨꯔꯒꯤ ꯃꯥꯏꯀꯩꯗꯒꯤ ꯑꯄꯤꯜ ꯇꯧꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ Movement for People's Rights Forum ꯃꯅꯤꯄꯨꯔꯒꯤ ꯀꯣ-ꯀꯟꯚꯤꯅꯔ PR ꯑꯃꯣꯁꯅ ꯍꯥꯏ, ꯀꯨꯝꯖꯥ ꯏꯪ 2017ꯇꯒꯤꯅ 18ꯒꯤ 14 ꯐꯥꯏꯅꯥꯟꯁꯀꯤ ꯃꯈꯥꯗ ADC ꯇꯔꯨꯛꯀꯤꯗꯃꯛ ꯁꯦꯟꯇ꯭ꯔꯦꯜ ꯒꯣꯚꯔꯟꯃꯦꯟꯠꯅ ꯂꯨꯄꯥ ꯀ꯭ꯔꯣꯔ 143 ꯂꯥꯈ 77 ꯄꯤꯔꯛꯈꯤ꯫ ꯑꯗꯨꯕꯨ RTI ꯊꯥꯗꯨꯅ ꯊꯤꯒꯠꯂꯨꯕꯗ ꯃꯔꯤ ꯂꯩꯅꯕꯁꯤꯡꯅ ꯊꯕꯛ ꯇꯧꯗꯕꯤꯗ ꯊꯕꯛ ꯇꯧꯏ ꯍꯥꯏꯖꯤꯟꯗꯨꯅ ꯁꯍꯤ ꯂꯥꯟꯅ ꯁꯤꯖꯤꯟꯅꯗꯨꯅ ꯌꯨꯇꯤꯂꯥꯏꯖꯦꯁꯟ ꯁꯥꯔꯇꯤꯐꯤꯀꯦꯠ ꯊꯥꯒꯠꯂꯒ ꯐꯟ ꯂꯥꯟꯅ ꯁꯤꯖꯤꯟꯅꯈ꯭ꯔꯦ ꯍꯥꯏꯕ ꯈꯪꯕ ꯉꯝꯈꯤ꯫ ꯃꯔꯝ ꯑꯗꯨꯅ ꯃꯔꯤ ꯂꯩꯅꯕ CEO ꯑꯃꯗꯤ ADꯁꯤꯡꯒꯤ ꯃꯊꯛꯇ ꯑꯦꯛꯁꯟ ꯂꯧꯈꯠꯄꯤꯌꯨ꯫ ꯗꯤꯕꯂꯞꯃꯦꯟꯒꯤ ꯊꯕꯛꯇ ꯁꯤꯖꯤꯟꯅꯗꯗꯨꯅ ꯃꯈꯣꯏ ꯃꯈꯣꯏꯒꯤ ꯄꯣꯀꯦꯠꯇ ꯆꯪꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ, ꯍꯣꯝ ꯃꯤꯅꯤꯁꯇꯔ ꯑꯃꯗꯤ ꯃꯅꯤꯄꯨꯔꯒꯤ ꯆꯤꯐ ꯃꯤꯅꯤꯁꯇꯔꯅꯆꯤꯡꯕꯗ ꯆꯦ ꯊꯥꯗꯨꯅ ꯈꯪꯍꯟꯒꯅꯤ꯫ ꯍꯤꯔꯝ ꯑꯁꯤꯗ ꯆꯦꯟꯅꯔꯤꯕꯁꯤꯡ ꯁꯦꯜ ꯍꯟꯗꯣꯛꯍꯟꯕ ꯅꯠꯇ꯭ꯔꯒꯅ ꯃꯇꯤꯛ ꯆꯥꯕ ꯆꯩꯔꯥꯛ ꯄꯤꯕꯤꯅꯕ ꯇꯛꯁꯤꯜꯂꯒꯅꯤ ꯍꯥꯏꯅꯁꯨ ꯃꯍꯥꯛꯅ ꯐꯣꯡꯗꯣꯛꯈꯤ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ And thank you.